Matamgi Manipuri Wari channel asibu tambiriba khwai pumnamakpu taram nongcheri ngasisu mahausagom Nuja Thoibi kuntramari suba tangkak amok putuna lakjeri mayam punna taminarasi Rituna garidagi kumtharakpaga security nupaduna Rituda wari pumnamak tamlami Nancy su garidagi kumtharai Nancy kumtharakpada ubada Laija mamitu khanglaw thorai Security nupaduga Rituga ngahak wari sanaraga Ritu, Uttam, Nancy, mari yumlomda changsankre. Laijadi ahangwa malangduda yenglaga beludagi pirang sintaduna leire. Ngayak leiraga masananba car masu thawjilai cardudagi miyai jelnabi nupima kumtharaklaga imungda changsanki. Laijasu thongnawdo thingjilamlaga tamna changsilai phamungduda phamli. Ngakdang leibaga Rituga Nancy kadu laijagi kanda changlai. Laija sahanna yengde monghada tumina famdana le Ritu sa laijagi managduda famladuna Laija makhada nang daraski mamala hawine khangnarusila aita lendumja Nancy su mamangi mateng pangselakli Laija lawgadaroge nangi fruit kasilai makhada pulap yengurase se masamana se pungpha pharise amta lotion biu se Nancy Laija do anidogi matangduda ngakjanana yengduna le Nancy su phamungduda ka khalaklaga Laija gi masamdo phajana sembiri Laija su singnamba phawi anidogi matawdu amukdu khidri Nancy ga Ritugana namdana Laija bo chaptuna makada kumtharaklaga sophaduda phamhalli Raski mama tharodo Laija da mamit kuptaba makhai yengli Rituna Laija thainuna jalal hawani loramani nang lawro jalo Wamda kumlamdana Laija sutamna hawgalaga jakumlamda jangkre Tharu Laijana jangkibadu yengladuna Ritua aigi mause upen hekbelida masak matangna phajariba aidon thokna nungsi jakre thabak se thinthaba kanade kothi yang thongna batausi hainama yang thoklurasi Laijasu chai 19 ni pharamani dupi macha sibu masana yarabani Ritua yarabani inama aigi wada mana indalakta ya pontera Nancy su phathairakli Nene ekhoi Laija sam phabani ko chayan sang thongba sam haibani Tharo do nok fit tawduna khangde luhongba se thujin se hai sida leire ai itei da su hairage kanai luhongba haisa mayam do control da leire do nen khalai Laija chaptingna liplaga leramni Tharo do nok mi nanga daras ka luhongba gini ne ai se nang daras ki maman law imagi nang ta phamsilaw Tharogi wadu tabada Laija do makut anina paramba tredu takiba khanghaude mamit mapira jeladuna Rituda onsilanga indomcha napisin hariba wasa jumbra aima jada haido mane Laija Nancy nangmu jinsalu ne hey Nancy su changsilanga kap akai bado tamna lokhat balak nari Laija su levli bado khongpham lengda nam hanghang jalakli indomcha asing bado hai ai lohongdor hai situmbra Rituda yam thawanga sandana hoi chumi handak February seda nang daraska nanga lohongna doini adogin mama tharuna laise nang yengba laklini imaudi Laija ta langjani imadi janingol seo jade do ijaningol gum thamdori bani Laija makhondo nikli pirangtana thumhallaba mamit ani dona Rituda warongna yenglaga ai luhongba ngamoi ai bahat ke sadbi ai luhongba de sukam ngamoi inomcha ai gi sunung sinajaba leje doini ngam haiduna ai bunamdana luhongna basen matar baso ai disini asihana ga Laija makutuna mapidu taithok na magi ka tamna changkhalaklaga kangi thongdo safukana thingjilanga thongdu da ngatharaga makutuna maraibaktuda thajanjaraga pena kapli ahum du Laija de yengduna lehauri tharuna Ritua nupi macha se masana yadraso namdana aigi mang oidaba yadabani ko inama mabungni nungsibagi pangangang jarin kaisu khaluno mana yada ya pondera lohonglamdai do aisu thorakani da binai nabi mana ngamba yabra khangde aigi wadine soihanbiranu sida leire asomda punsibaso ningba kaina Delhi da muhalakle Rasiga henbaga changlaga punsibaga themjenbi
ꯅꯨꯃꯤꯗꯥꯡꯗꯣ ꯂꯥꯏꯖ ꯀꯞꯄ ꯇꯣꯛꯇꯦ ꯁꯨꯝ ꯐꯝꯂꯝꯕꯗꯒꯤ ꯄꯨꯛ ꯍꯧꯒꯠꯂꯒ ꯕꯦꯒꯇꯨꯗꯒꯤ ꯂꯤꯛꯇꯨ ꯂꯧꯊꯣꯛꯂꯒ ꯃꯥꯒꯤ ꯉꯛꯁꯝꯗ ꯁꯤꯖꯤꯜꯂꯤ ꯑꯗꯨꯒ ꯃꯆꯤꯟꯗꯨꯗꯁꯨ ꯇꯞꯅ ꯁꯣꯟꯖꯩ ꯙꯥꯝꯆꯥ ꯑꯩ ꯃꯥꯝꯆꯥꯒꯤ ꯃꯅꯥꯛꯇ ꯆꯠꯂꯒ ꯑꯩꯕꯨ ꯂꯧꯁꯤꯟꯕꯤꯌꯨ ꯍꯥꯏꯖꯍꯧꯔꯒꯦ ꯀꯩꯒꯨꯝꯕ ꯑꯩꯕꯨ ꯃꯥꯝꯆꯥꯅ ꯂꯧꯁꯤꯟꯕꯤꯗꯕ ꯊꯣꯛꯂꯗꯤ ꯑꯩꯕꯨ ꯏꯟꯊꯣꯛꯄꯤꯔꯛꯂꯗꯤ ꯑꯩ ꯁꯪꯁꯥꯔꯁꯤꯗꯒꯤ ꯂꯥꯞꯅ ꯆꯠꯈ꯭ꯔꯒꯦ ꯀꯩꯒꯨꯝꯕ ꯑꯩꯅ ꯂꯥꯏꯕꯛ ꯊꯤꯈꯤꯕ ꯊꯣꯛꯂꯁꯨ ꯙꯥꯝꯆꯥ ꯅꯪ ꯑꯩꯕꯨ ꯋꯥꯔꯧꯒꯅꯨꯀꯣ ꯙꯥꯝꯆꯥꯕꯨ ꯊꯧꯅꯥ ꯐꯅ ꯉꯥꯏꯗꯨꯅ ꯂꯩꯕ ꯉꯝꯂꯣꯏꯗꯧꯔꯤ ꯑꯩꯕꯨ ꯃꯣꯏꯅ ꯅꯝꯗꯅ ꯂꯨꯍꯣꯡꯅꯕ ꯍꯣꯠꯅꯔꯛꯑꯦ ꯙꯥꯝꯆꯥ ꯑꯩ ꯙꯥꯝꯆꯥ ꯅꯠꯇꯕ ꯀꯅꯥꯝꯇꯕꯨ ꯅꯨꯡꯁꯤꯕ ꯉꯝꯂꯣꯏ ꯑꯩꯒꯤ ꯅꯨꯡꯁꯤꯕꯁꯦ ꯀꯅꯥꯒꯤꯁꯨ ꯑꯣꯏꯕ ꯌꯥꯔꯣꯏ ꯑꯩꯒꯤ ꯙꯥꯝꯆꯥ ꯈꯛꯇꯒꯤ ꯑꯣꯏꯒꯗꯧꯅꯤ ꯑꯩꯒꯤ ꯙꯥꯝꯆꯥ ꯈꯛꯇꯒꯤ ꯑꯣꯏꯒꯗꯧꯅꯤ ꯋꯥꯍꯩꯁꯤꯡꯗꯨ ꯍꯥꯏꯔꯒ ꯂꯥꯏꯖ ꯁꯤꯟꯊꯔꯛꯂꯤꯕ ꯃꯄꯤꯗꯨ ꯐꯠ ꯐꯠ ꯇꯩꯊꯣꯛꯏ ꯑꯗꯨꯒ ꯐꯤ ꯑꯃ ꯃꯀꯣꯛꯇ ꯀꯨꯞꯁꯤꯜꯂꯒ ꯀꯥꯗꯒꯤ ꯇꯞꯅ ꯊꯣꯔꯛꯏ ꯑꯗꯨꯒ ꯃꯈꯥꯗ ꯈꯨꯅꯤꯡ ꯀꯥꯡꯂꯗꯨꯅ ꯀꯨꯝꯂꯛꯂꯒ ꯊꯣꯡꯗꯨ ꯇꯞꯅ ꯍꯥꯡꯗꯣꯛꯂꯒ ꯇꯐꯤꯡ ꯃꯥꯡ ꯇꯨꯡ ꯌꯦꯡꯗꯨꯅ ꯆꯦꯟꯊꯣꯔꯛꯂꯒ ꯒꯦꯠꯇꯨ ꯍꯦꯛ ꯍꯥꯡꯒꯦ ꯇꯧꯕꯗ ꯇꯨꯡꯗꯒꯤ ꯁꯦꯀ꯭ꯌꯨꯔꯤꯇꯤꯗꯨꯅ ꯂꯥꯏꯖꯒꯤ ꯃꯈꯨꯠꯇꯨ ꯇꯥꯞ ꯐꯥꯔꯛꯏ ꯂꯥꯏꯖꯁꯨ ꯉꯁꯤꯗꯤ ꯊꯧꯅꯥ ꯄꯨꯝꯕ ꯄꯨꯊꯣꯛꯂꯒ ꯅꯨꯄꯥꯗꯨꯒꯤ ꯈꯨꯗꯥꯡꯗꯨꯗ ꯌꯥꯅ ꯀꯟꯅ ꯆꯤꯛꯂꯝꯂꯒ ꯒꯦꯠꯇꯨ ꯍꯥꯡꯗꯣꯛꯂꯒ ꯀꯟꯅ ꯆꯦꯟꯈ꯭ꯔꯦ ꯁꯦꯀ꯭ꯌꯨꯔꯤꯇꯤ ꯅꯨꯄꯥꯗꯨꯃꯁꯨ ꯂꯥꯏꯖꯕꯨ ꯇꯥꯟꯅꯔꯛꯏ ꯂꯩꯔꯛ ꯃꯆꯤꯟꯐꯥꯎ ꯇꯥꯟꯅꯔꯛꯄꯅꯤ ꯑꯗꯨꯕꯨ ꯐꯪꯗ꯭ꯔꯦ ꯑꯗꯨꯗꯒꯤ ꯁꯦꯀ꯭ꯌꯨꯔꯤꯇꯤ ꯅꯨꯄꯥꯗꯨꯅ ꯎꯇꯝꯗ ꯀꯣꯜ ꯇꯧꯔꯦ ꯎꯇꯝꯅ ꯃꯊꯪ ꯄꯥꯎ ꯄꯤꯈ꯭ꯔꯦ ꯑꯗꯨꯒ ꯃꯈꯣꯏꯁꯨ ꯒꯥꯔꯤ ꯊꯧꯗꯣꯔꯛꯂꯤ ꯂꯥꯏꯖꯁꯨ ꯃꯈꯨꯠꯇꯨꯅ ꯂꯤꯛꯇꯨꯒꯤ ꯃꯗꯜꯗꯨꯗ ꯆꯦꯅ ꯄꯥꯏꯔꯗꯨꯅ ꯃꯃꯤꯠꯇꯨꯅ ꯃꯅꯤꯡ ꯍꯟꯗꯨꯅ ꯌꯦꯡꯂꯒ ꯆꯦꯜꯂꯛꯄꯅ ꯃꯥꯒꯤ ꯃꯃꯥꯡꯗ ꯊꯧꯔꯛꯂꯤꯕ ꯃꯈꯣꯜ ꯍꯧꯅ ꯈꯣꯡꯂꯤꯕ ꯒꯥꯔꯤꯗꯨꯒꯤ ꯍꯣꯔꯟꯗꯨ ꯇꯥꯍꯧꯗ꯭ꯔꯦ ꯒꯥꯔꯤꯗꯨꯁꯨ ꯕ꯭ꯔꯦꯛ ꯐꯥꯕ ꯅꯪꯍꯧꯗ꯭ꯔꯦ ꯒꯥꯔꯤꯗꯨꯅ ꯂꯥꯏꯖꯕꯨ ꯁꯥꯐꯨ ꯀꯟꯅ ꯊꯣꯝꯂꯝꯂꯒ ꯒꯥꯔꯤꯗꯨꯗꯤ ꯍꯟꯅ ꯌꯦꯡꯂꯝꯗꯅ ꯀꯟꯅ ꯊꯧꯈ꯭ꯔꯦ ꯂꯥꯏꯖꯗꯨ ꯃꯀꯣꯛꯇ ꯏ ꯑꯣꯔꯣ ꯇꯥꯔꯗꯨꯅ ꯃꯈꯨꯠꯇꯨꯅ ꯂꯤꯛꯇꯨ ꯆꯦꯅ ꯄꯥꯏꯔꯒ ꯃꯃꯤꯠꯇꯨ ꯎꯏꯔꯨꯝ ꯃꯆꯤꯟꯅ ꯇꯞꯅ ꯁꯣꯜꯂꯛꯂꯤ ꯙꯥꯝꯆꯥ ꯑꯩꯗꯤ ꯅꯍꯥꯛꯈꯛꯀꯤ ꯑꯣꯏꯒꯗꯧꯅꯤ ꯆꯍꯤ 5ꯒꯤ ꯃꯇꯨꯡꯗꯅꯤ ꯄꯨꯟꯁꯤꯕ ꯑꯃꯗꯤ ꯑꯍꯦꯟꯕ ꯉꯁꯤꯗꯤ ꯌꯨꯝꯗ ꯊꯨꯡꯂꯒꯗꯕ ꯅꯨꯃꯤꯠ ꯑꯣꯏꯕꯅ ꯅꯟꯗꯣꯍꯣꯏꯒꯤ ꯏꯃꯨꯡꯗꯨ ꯄꯨꯝꯂꯪ ꯂꯥꯡꯂꯤ ꯂꯦꯝꯕꯤꯌꯥ ꯅꯪꯕꯨ ꯂꯣꯏꯗ꯭ꯔꯤꯕꯅ ꯍꯦꯛ ꯊꯦꯡꯉꯦꯅꯦ ꯐ꯭ꯂꯥꯏꯠ ꯃꯇꯝ ꯑꯣꯏꯁꯤꯜꯂꯛꯏꯅꯦ ꯂꯣꯏꯗꯣꯔꯦ ꯃꯣꯏꯕꯥ ꯉꯁꯥꯏꯗꯒꯤ ꯅꯪꯕꯨ ꯀꯩꯗꯧꯔꯒ ꯂꯩꯕꯅꯣ ꯅꯪ ꯑꯃꯀꯣ ꯃꯃꯥ ꯑꯣꯏꯕꯗ ꯃꯇꯤꯛ ꯆꯥꯗꯦꯀꯣ ꯑꯩꯈꯣꯏ ꯔꯥꯁꯤ ꯂꯩꯔꯝꯗ꯭ꯔꯕꯗꯤ ꯏꯆꯥ ꯁꯅꯥꯁꯦ ꯉꯥꯎꯆꯅꯔꯝꯕꯁꯨ ꯌꯥꯏ ꯃꯥꯅꯤ ꯃꯣꯏꯕꯥ ꯑꯩꯅ ꯄꯣꯛꯆꯕ ꯏꯆꯥ ꯑꯣꯏꯔꯕꯁꯨꯅꯦ ꯏꯆꯥꯒꯤ ꯑꯄꯥꯝꯕ ꯔꯥꯁꯤꯅ ꯈꯪꯉꯤ ꯔꯥꯁꯤ ꯂꯩꯔꯝꯗ꯭ꯔꯕꯗꯤ ꯏꯆꯥꯅꯤꯁꯦ ꯁꯤ ꯌꯧꯔꯝꯂꯣꯏꯗꯧꯅꯤ ꯐꯔꯦꯁꯦ ꯅꯪ ꯂꯣꯏꯔꯒ ꯊꯣꯔꯛꯑꯣ ꯑꯩ ꯊꯣꯛꯑꯝꯃꯒꯦꯀꯣ ꯍꯣꯏ ꯃꯣꯏꯕꯥ ꯊꯣꯛꯄꯤꯔꯝꯃꯨ ꯅꯟꯗꯣꯁꯨ ꯊꯣꯛꯈ꯭ꯔꯦ ꯂꯦꯝꯕꯤꯁꯨ ꯂꯣꯏꯁꯤꯟꯕ ꯂꯣꯏꯔꯒ ꯊꯣꯔꯛꯇꯨꯅ ꯑꯦꯌꯔꯄꯣꯔꯠ ꯇꯝꯅ ꯃꯆꯥꯅꯤꯕꯨ ꯑꯣꯛꯄ ꯂꯥꯛꯂꯤ ꯃꯈꯣꯏꯅ ꯑꯦꯌꯔꯄꯣꯔꯠ ꯌꯧꯁꯤꯟꯈꯤꯕꯒ ꯄ꯭ꯂꯦꯟꯗꯨ ꯇꯥꯈꯤꯕꯒ ꯃꯄꯥ ꯆꯥꯅꯔꯦ ꯅꯟꯗꯣꯒ ꯂꯦꯝꯕꯤ ꯑꯃꯗꯤ ꯁꯦꯀ꯭ꯌꯨꯔꯤꯇꯤ ꯈꯔꯒ ꯍꯥꯊꯨ ꯆꯪꯁꯤꯜꯂꯛꯏ ꯊꯣꯔꯛꯂꯤꯕ ꯑꯍꯨꯝꯗꯨ ꯎꯕꯗ ꯅꯟꯗꯣꯒ ꯂꯦꯝꯕꯤꯒꯗꯨ ꯆꯞ ꯂꯦꯞꯂꯒ ꯌꯦꯡꯗꯨꯅ ꯂꯩ ꯄꯨꯟꯁꯤꯕꯒ ꯍꯦꯟꯕꯒꯒꯤ ꯃꯌꯥꯏꯗ ꯔꯥꯁꯤꯗꯨ ꯅꯣꯛꯃꯤ ꯃꯆꯥꯅꯤꯕꯨ ꯈꯨꯠꯁꯝꯅꯔꯒ ꯇꯨꯡꯗꯅ ꯕꯣꯗꯤꯒꯥꯔꯗ ꯑꯣꯏꯔ ꯃꯥꯜꯂꯤ ꯅꯨꯄꯥ 3-4 ꯑꯃꯒ ꯄꯨꯟꯅ ꯊꯣꯔꯛꯂꯤ ꯑꯍꯦꯟꯕꯒ ꯔꯥꯁꯤꯒꯗꯤ ꯍꯔꯥꯎꯕ ꯅꯨꯡꯉꯥꯏꯕꯒꯤ ꯃꯃꯤ ꯇꯥꯏ ꯑꯗꯨꯕꯨ ꯄꯨꯟꯁꯤꯕꯒꯤ ꯃꯥꯏꯊꯣꯡꯗꯨꯗꯗꯤ ꯑꯋꯥꯕꯒꯤ ꯁꯛꯐꯝꯁꯨ ꯃꯥꯟꯗꯦ ꯅꯨꯡꯉꯥꯏꯕꯒꯤ ꯁꯛꯐꯝꯁꯨ ꯃꯥꯟꯗꯦ ꯄꯤꯁꯨꯝ ꯑꯅꯤꯗꯨꯃꯗꯤ ꯈꯤꯇꯪ ꯁꯨꯛꯂꯤ ꯑꯍꯦꯟꯕꯗꯨ ꯅꯟꯗꯣ ꯎꯕꯗ ꯃꯌꯥꯏ ꯏꯍꯤ ꯍꯤꯒꯠꯂꯒ ꯆꯦꯟꯁꯤꯜꯂꯛꯇꯨꯅ ꯅꯟꯗꯣꯕꯨ ꯈꯪꯀꯣꯟ ꯀꯣꯟꯁꯤꯜꯂꯤ ꯅꯟꯗꯣꯁꯨ ꯅꯣꯛꯃꯤ ꯍꯦꯟꯕꯒꯤ ꯅꯪꯒꯟꯗꯨꯗ ꯄꯣꯞ ꯊꯥꯏ ꯔꯥꯁꯤꯁꯨ ꯂꯦꯝꯕꯤꯒꯤ ꯃꯅꯥꯛꯇꯨꯗ ꯆꯪꯁꯤꯟꯈꯤ ꯄꯨꯟꯁꯤꯕꯁꯨ ꯃꯄꯥꯒꯤ ꯃꯅꯥꯛꯇ ꯆꯪꯁꯤꯜꯂꯗꯨꯅ ꯀꯔꯝꯕ ꯒꯥꯔꯤꯗ ꯇꯣꯡꯗꯣꯏꯅꯣ ꯁꯤꯗ ꯈꯥꯝꯂꯤꯕ ꯒꯥꯔꯤꯁꯦ ꯅꯪꯒꯤꯗꯨꯅꯤ ꯍꯦꯟꯕꯒ ꯅꯪꯒ ꯑꯁꯤꯗ ꯑꯣꯏꯅ ꯇꯣꯡꯉꯣ ꯄꯨꯟꯁꯤꯕ ꯍꯦꯟꯕꯗ ꯍꯥꯏꯐꯦꯠ ꯑꯣꯟꯁꯤꯜꯂꯗꯨꯅ ꯍꯦꯟꯕ ꯆꯠꯁꯤꯜꯂꯣ ꯀꯥꯆꯥꯎꯕꯒ ꯀꯥꯇꯣꯃꯥꯜꯒ ꯁꯣꯝꯗ ꯂꯥꯛꯄꯤꯔꯣ ꯋꯥꯍꯩꯗꯨ ꯍꯥꯏꯔꯝꯂꯒ ꯄꯨꯟꯁꯤꯕꯗꯨ ꯒꯝ ꯆꯠꯈ꯭ꯔꯦ ꯑꯍꯦꯟꯕꯁꯨ ꯃꯌꯥꯝꯗꯨꯗ ꯆꯠꯂꯁꯤ ꯍꯥꯏꯔꯝꯂꯒ ꯃꯌꯥꯝꯕꯒꯤ ꯃꯇꯨꯡ ꯏꯟꯅꯈꯤ ꯑꯁꯨꯝꯅ ꯌꯨꯝ ꯌꯧꯔꯗꯨꯅ ꯒꯥꯔꯤ 2-3ꯗꯨ ꯃꯔꯤ ꯊꯧꯖꯤꯜꯂꯛꯏ ꯍꯦꯛ ꯑꯍꯥꯟꯕ ꯒꯥꯔꯤꯗꯨ ꯈꯥꯝꯕꯒ ꯆꯥꯎꯕꯗꯣ ꯌꯥꯝ ꯊꯨꯅ ꯀꯨꯝꯊꯔꯒ ꯒꯥꯔꯤꯒꯤ ꯊꯣꯡꯗꯨ ꯍꯥꯡꯗꯣꯛꯏ ꯑꯍꯦꯟꯕꯒ ꯄꯨꯟꯁꯤꯕꯒꯗꯨ ꯀꯨꯝꯊꯔꯛꯏ ꯔꯤꯇꯥꯁꯨ ꯇꯞꯄꯤꯡ ꯆꯦꯟꯊꯣꯔꯛꯂꯒ ꯁꯨꯃꯥꯡ ꯃꯇꯣꯟꯗꯨꯗ ꯂꯦꯞꯂꯗꯨꯅ ꯈꯨꯠꯇ ꯄꯥꯏꯔꯤꯕ ꯈꯕꯔ ꯆꯦꯗꯨ ꯃꯩꯈꯦꯠꯇꯨꯅ ꯈꯦꯠꯂꯒ ꯆꯨꯔꯗꯨꯅ ꯃꯈꯥꯗ ꯊꯝꯃꯤ ꯑꯗꯨꯒ ꯅꯨꯄꯥ ꯑꯅꯤꯗꯨꯗ ꯌꯦꯡꯂꯗꯨꯅ ꯁꯅꯥ ꯍꯦꯟꯕ ꯃꯩꯗꯨ ꯀꯥꯜꯂꯒ ꯆꯪꯉꯛꯑꯣꯀꯣ ꯔꯤꯇꯥꯅ ꯍꯥꯏꯕꯒꯤ ꯃꯇꯨꯡ ꯏꯟꯅ ꯄꯨꯟꯁꯤꯕꯒ ꯍꯦꯟꯕꯒꯁꯨ ꯃꯩꯗꯨꯗ ꯀꯥꯜꯂꯒ ꯏꯃꯨꯡꯗ ꯆꯪꯈ꯭ꯔꯦ ꯑꯅꯤꯗꯨ ꯒ꯭ꯌꯥꯟ ꯌꯥꯝꯅ ꯇꯥꯔ ꯃꯥꯜꯂꯤ ꯃꯦꯆ꯭ꯌꯣꯔ ꯑꯣꯏꯕꯒꯤꯔ ꯈꯪꯗꯦ ꯑꯍꯦꯟꯕꯗꯤ ꯀꯔꯟ ꯈꯔ ꯉꯥꯡꯂꯤ ꯑꯗꯨꯕꯨ ꯄꯨꯟꯁꯤꯕꯗꯤ ꯋꯥ ꯀꯌꯥ ꯉꯥꯡꯈꯤꯗ꯭ꯔꯦ ꯒꯥꯔꯤ 2ꯗꯨꯗ ꯇꯣꯡꯂꯛꯄ ꯃꯤ ꯃꯈꯩꯗꯨꯁꯨ ꯃꯩ ꯑꯣꯛꯅꯔꯒ ꯏꯃꯨꯡꯗ ꯃꯔꯤ ꯆꯪꯅꯔꯛꯂꯤ
ꯔꯥꯁꯤꯗꯤ ꯃꯥꯒꯤ ꯀꯥꯗ ꯆꯪꯈ꯭ꯔꯦ ꯂꯦꯝꯕꯤꯅ ꯆꯥꯛꯈꯨꯝꯂꯣꯝꯗ ꯆꯪꯈ꯭ꯔꯦ ꯃꯌꯥꯝꯗꯨ ꯌꯨꯝꯖꯥꯎꯗ ꯊꯥꯔꯤꯕ ꯁꯣꯐꯥꯗꯨꯗ ꯃꯌꯥꯝ ꯏꯀꯣꯏ ꯀꯣꯏꯅ ꯐꯝꯗꯨꯅ ꯋꯥꯔꯤ ꯋꯥꯇꯥꯏ ꯁꯥꯟꯅꯔꯤꯉꯩ ꯄꯨꯟꯁꯤꯕꯒ ꯍꯦꯟꯕꯒꯗꯣ ꯌꯥꯝ ꯊꯨꯅ ꯐꯤꯔꯣꯜ ꯍꯣꯡꯗꯣꯛꯂꯒ ꯃꯔꯤ ꯃꯔꯤ ꯊꯣꯔꯛꯂꯤ ꯄꯨꯟꯁꯤꯕ ꯇꯣꯃꯥꯜꯒꯤ ꯃꯅꯥꯛꯇ ꯆꯪꯁꯤꯜꯂꯗꯨꯅ ꯇꯥ ꯇꯣꯃꯥꯜ ꯒꯥꯔꯤ ꯁꯣꯛꯄꯤꯔꯣ ꯅꯟꯗꯣ ꯄꯨꯟꯁꯤꯕꯒ ꯍꯦꯟꯕꯒꯗ ꯉꯛꯂꯦꯡꯂꯗꯨꯅ ꯍꯩꯃꯥ ꯅꯣꯏꯅꯤꯕꯨ ꯆꯥꯛꯀ ꯆꯥꯔꯕ ꯀꯗꯥꯏ ꯆꯠꯂꯒꯦ ꯍꯥꯏꯕꯅꯣ ꯕꯕꯥ ꯍꯣꯏꯒꯤ ꯅꯤꯡꯕ ꯊꯨꯡꯂꯕ ꯅꯠꯇ꯭ꯔꯣ ꯁꯤꯗꯒꯤꯗꯤ ꯑꯩꯅ ꯆꯠꯅꯤꯡꯕ ꯃꯐꯝ ꯈꯨꯗꯤꯡ ꯆꯠꯄꯗ ꯀꯅꯥꯝꯇꯅ ꯊꯤꯡꯕꯤꯔꯛꯀꯅꯨ ꯑꯍꯦꯟꯕ ꯃꯥꯒꯤ ꯀꯥꯔꯟꯗꯣ ꯐꯠ ꯉꯥꯡꯂꯛꯂꯤ ꯐꯅ ꯒ꯭ꯌꯥꯟ ꯇꯥꯅ ꯂꯥꯛꯈꯤꯕ꯭ꯔꯥꯅ ꯈꯟꯕꯅꯤ ꯃꯅꯤꯄꯨꯔ ꯌꯧꯔꯛꯄꯒ ꯆꯦꯟꯖ ꯐꯠ ꯇꯧꯈꯤꯗ ꯇꯝꯅ ꯈꯨꯠꯅ ꯑꯝꯇ ꯅꯪꯍꯧꯗꯦꯃꯦ ꯍꯣꯏꯅꯦ ꯏꯆꯥꯒꯤ ꯑꯄꯥꯝꯕꯗꯣ ꯏꯄꯥꯅ ꯌꯥꯔꯕꯅꯤ ꯑꯗꯨ ꯅꯣꯏꯕꯨ ꯆꯥꯛ ꯆꯥꯔꯒ ꯆꯠꯄꯅ ꯐꯔꯣꯏꯗ꯭ꯔꯣ ꯄꯨꯟꯁꯤꯕꯗꯨ ꯈꯪꯂꯥꯎ ꯂꯧꯔꯛꯂꯤ ꯇꯥ ꯇꯣꯃꯥ ꯄꯤꯔꯛꯑꯣ ꯍꯥꯏꯗꯤ ꯄꯤꯔꯛꯑꯣꯗꯅ ꯇꯣꯃꯥꯜꯗꯣ ꯈꯪꯄ꯭ꯔꯦꯛ ꯈꯪꯉꯤ ꯍꯧꯒꯠꯂꯒ ꯒꯥꯔꯤꯒꯤ ꯁꯣꯗ ꯄꯤ ꯄꯨꯟꯁꯤꯕꯁꯨ ꯇꯥꯝ ꯂꯧꯔꯒ ꯑꯍꯦꯟꯕꯗ ꯍꯥꯏꯐꯦꯠ ꯏꯪꯂꯝꯂꯒ ꯆꯠꯈ꯭ꯔꯦ ꯑꯍꯦꯟꯕꯁꯨ ꯄꯨꯟꯁꯤꯕꯒꯤ ꯃꯇꯨꯡ ꯏꯟꯅꯈ꯭ꯔꯦ ꯄꯨꯟꯁꯤꯕꯒ ꯑꯍꯦꯟꯕꯒꯗꯣ ꯒꯥꯔꯤꯗꯨ ꯊꯧꯔꯒ ꯂꯥꯛꯄꯅ ꯂꯥꯏꯟꯖꯨ ꯍꯩꯒꯤ ꯊꯣꯡꯒꯥꯜꯗ ꯒꯥꯔꯤꯗꯨ ꯈꯥꯝꯃꯤ ꯑꯗꯨꯒ ꯂꯥꯏꯟꯖꯨ ꯊꯧꯔꯛꯄ ꯉꯥꯏꯗꯨꯅ ꯂꯩ ꯗꯆꯥꯎ ꯆꯪꯂꯒ ꯍꯪꯂꯨꯕꯅ ꯐꯔꯣꯏꯗ꯭ꯔꯣ ꯅꯦꯟꯁꯤ ꯍꯣꯏ ꯃꯃꯥꯝꯆꯥꯗꯣ ꯀꯦꯁꯤꯟꯅꯔꯛꯄꯗꯣ ꯌꯥꯝ ꯇꯜꯂꯤ ꯑꯗꯨꯏꯅꯤ ꯉꯥꯏꯔꯁꯤꯔ ꯑꯗꯨꯗꯤ ꯃꯆꯤꯟ ꯃꯅꯥꯎꯗꯣ ꯋꯥꯔꯤ ꯉꯥꯏꯍꯥꯛ ꯁꯥꯟꯅꯗꯨꯅ ꯂꯥꯏꯟꯖꯨ ꯊꯧꯔꯛꯄ ꯉꯥꯏꯗꯨꯅ ꯂꯩ ꯊꯣꯛꯂꯛꯃꯟꯗ꯭ꯔꯕꯗꯨꯗ ꯄꯨꯟꯁꯤꯕꯗꯨ ꯒꯥꯔꯤꯗꯒꯤ ꯀꯨꯝꯊꯔꯛꯂꯒ ꯍꯥꯏꯐꯦꯠ ꯒꯥꯔꯤꯗꯨꯗ ꯉꯥꯔꯗꯨꯅ ꯂꯦꯞꯂꯒ ꯂꯩ ꯄꯨꯡꯈꯥꯏꯃꯨꯛ ꯂꯩꯔꯒ ꯒꯦꯠꯇꯨ ꯍꯥꯡꯗꯣꯔꯛꯏ ꯑꯗꯨꯒ ꯀꯥꯔ ꯑꯃ ꯊꯧꯗꯣꯔꯛꯏ ꯒꯥꯔꯤꯗꯨꯒꯤ ꯃꯅꯤꯡꯒꯤ ꯁꯤꯠꯇ ꯎꯕꯗ ꯄꯨꯟꯁꯤꯕ ꯒꯥꯔꯤꯗ ꯉꯥꯔꯒ ꯂꯦꯞꯂꯝꯕꯗꯨ ꯐꯨꯛ ꯍꯧꯒꯠꯂꯛꯂꯒ ꯃꯉꯛꯇꯨ ꯆꯦꯞꯊꯔꯞ ꯇꯧꯔꯒ ꯅꯣꯛꯃꯤ ꯃꯈꯨꯠ ꯍꯥꯏꯗꯨꯅ ꯒꯥꯔꯤꯗꯨ ꯉꯥꯏꯈꯣ ꯍꯥꯏꯕꯒꯨꯝ ꯈꯥꯝꯂꯤ ꯋꯥꯏꯠ ꯀꯂꯔꯒꯤ ꯃꯦꯟ ꯁꯔꯠ ꯑꯃ ꯃꯅꯨꯡꯗ ꯂꯤꯠꯂꯒ ꯃꯊꯛꯇ ꯃꯁꯥ ꯅꯥꯟꯅ ꯕ꯭ꯔꯥꯎꯟ ꯀꯂꯔꯒꯤ ꯕ꯭ꯂꯦꯖꯔ ꯑꯃꯁꯨ ꯂꯤꯠꯂꯤ ꯑꯗꯨꯒ ꯕ꯭ꯂꯦꯛ ꯖꯤꯟꯁ ꯕ꯭ꯔꯥꯎꯟ ꯀꯂꯔꯒꯤ ꯂꯦꯗꯔ ꯕꯦꯜꯠ ꯑꯃꯁꯨ ꯐꯥꯏ ꯑꯗꯨꯒ ꯕ꯭ꯔꯥꯎꯟ ꯀꯂꯔꯒꯤ ꯕꯨꯠ ꯑꯃꯁꯨ ꯇꯣꯡꯂꯤ ꯈꯨꯗꯥꯡꯗꯁꯨ ꯃꯁꯥ ꯅꯥꯟꯅ ꯁꯤꯜꯚꯔ ꯀꯂꯔꯒꯤ ꯍꯦꯟ ꯔꯤꯁ ꯋꯥꯁ ꯑꯗꯨꯒ ꯃꯌꯥꯝꯗꯨꯕꯨ ꯃꯪꯒꯣꯜ ꯍꯥꯞꯂꯤꯕ ꯁꯟꯒ꯭ꯂꯥꯁ ꯑꯃꯁꯨ ꯎꯞꯄꯤ ꯃꯁꯝꯗꯨ ꯃꯁꯥ ꯅꯥꯟꯅ ꯇꯦꯟꯇꯛꯅ ꯀꯛꯂꯤ ꯑꯗꯨꯒ ꯀꯣꯏꯗꯨꯃꯁꯨ ꯈꯖꯥꯏ ꯑꯅꯤꯗꯨꯗ ꯋꯥꯎꯔꯤ ꯈꯥꯛꯂꯤ ꯑꯗꯨꯒ ꯅꯥꯇꯣꯟ ꯁꯨꯃꯥꯡꯒ ꯈꯗꯥꯡ ꯇꯥꯔꯛꯄ ꯑꯗꯨꯋꯥꯏꯗꯨꯅ ꯃꯌꯦꯛ ꯁꯦꯡꯅ ꯈꯥꯡꯂꯤ ꯃꯁꯥ ꯃꯎ ꯐꯔꯕ ꯃꯤ ꯋꯥꯡ ꯆꯥꯎꯔꯕ ꯃꯤꯅ ꯍꯦꯛ ꯌꯦꯡꯕꯗ ꯒ꯭ꯌꯥꯟ ꯇꯥꯕ ꯃꯥꯟꯕ ꯍꯧꯖꯤꯛ ꯃꯇꯝꯒꯤ ꯂꯩꯁꯥꯕꯤ ꯃꯈꯩꯅ ꯎꯕꯗ ꯄꯨꯗ꯭ꯔꯨꯞ ꯀꯦꯜꯂꯗꯕ ꯄꯨꯟꯁꯤꯕꯅ ꯃꯃꯜ ꯑꯇꯥꯡꯕ ꯒꯥꯔꯤꯒꯤ ꯃꯅꯥꯛꯇ ꯂꯦꯞꯂꯒ ꯒꯥꯔꯤ ꯈꯥꯝꯂꯛꯄꯗꯨ ꯎꯕꯗ ꯂꯥꯏꯖꯁꯨ ꯍꯟꯗꯣꯛꯂꯒ ꯆꯠꯄ ꯉꯝꯗ꯭ꯔ ꯃꯥꯜꯂꯦ ꯒꯥꯔꯤꯗꯨ ꯈꯥꯝꯍꯜꯂꯤ ꯑꯗꯨꯒ ꯂꯥꯏꯖꯗꯨ ꯌꯥꯝ ꯊꯨꯅ ꯀꯨꯝꯊꯔꯒ ꯄꯨꯟꯁꯤꯕꯒꯤ ꯃꯅꯥꯛꯇꯨꯗ ꯄ꯭ꯔꯞ ꯆꯪꯁꯤꯜꯂꯛꯂꯒ ꯁꯣꯝꯅ ꯒꯥꯔꯤ ꯈꯥꯝꯕꯤꯔꯛꯏꯁꯦ ꯀꯩ ꯍꯥꯏꯅꯤꯡꯒꯦ ꯂꯥꯏꯖꯒꯤ ꯋꯥꯗꯨ ꯇꯥꯕꯗ ꯄꯨꯟꯁꯤꯕꯗꯨ ꯅꯣꯛꯃꯤ ꯇꯧꯔꯝꯕ ꯃꯥꯏꯊꯣꯡꯗꯣ ꯁꯠ ꯍꯟꯖꯤꯟꯈꯤ ꯄꯤꯁꯨꯝ ꯑꯅꯤꯗꯨ ꯈꯪꯁꯨꯛ ꯁꯨꯛꯆꯤꯜꯂꯒ ꯂꯥꯏꯖꯗ ꯌꯦꯡꯂꯗꯨꯅ ꯃꯆꯤꯟꯅ ꯇꯞꯅ ꯍꯥꯏꯔꯛꯂꯤ ꯑꯉꯥꯡ ꯂꯥꯏꯖꯁꯨ ꯄꯨꯟꯁꯤꯕꯗ ꯑꯃꯨꯛꯇ ꯎꯈꯤꯗ꯭ꯔꯤꯕ ꯃꯤ ꯑꯃꯗ ꯌꯦꯡꯕꯗꯧꯅ ꯃꯉꯛꯀꯗꯨ ꯈꯤꯇꯪ ꯆꯦꯞꯂꯞ ꯇꯧꯔꯒ ꯃꯃꯤꯠꯇꯨꯁꯨ ꯂꯥꯡꯊꯣꯛꯂꯒ ꯉꯛꯅꯤꯡꯂꯒ ꯂꯩ ꯄꯨꯟꯁꯤꯕꯗꯤ ꯂꯥꯏꯖꯅ ꯇꯧꯔꯤꯕ ꯃꯑꯣꯡꯗꯨꯗ ꯉꯛꯅꯤꯡꯂꯗꯨꯅ ꯑꯩ ꯈꯪꯗ꯭ꯔꯕ ꯑꯉꯥꯡ ꯑꯩ ꯈꯪꯗ꯭ꯔꯤꯕ ꯁꯣꯝꯒꯤꯁꯦ ꯃꯤ ꯑꯣꯟꯅꯔꯝꯗꯧ ꯃꯥꯜꯂꯤ ꯑꯩꯒꯤ ꯃꯤꯡꯗꯤ ꯂꯥꯏꯖ ꯀꯧꯏ ꯑꯉꯥꯡ ꯀꯧꯗꯦ ꯑꯗꯨꯗꯤ ꯉꯥꯛ ꯂꯩꯕꯤꯍꯧꯈꯣꯀꯣ ꯑꯇꯣꯞꯄ ꯃꯤ ꯂꯥꯛꯄꯗ ꯍꯪꯕꯤꯔꯣ ꯑꯩ ꯆꯠꯂꯨꯈꯤꯒꯦ ꯂꯥꯏꯖꯒꯤ ꯋꯥꯗꯨ ꯇꯥꯕꯗ ꯍꯦꯟꯕꯗꯤ ꯃꯀꯣꯛꯇ ꯃꯈꯨꯠ ꯍꯥꯞꯂꯒ ꯃꯆꯤꯟꯅ ꯇꯞꯅ ꯁꯣꯟꯖꯩ ꯀꯩꯅꯣ ꯇꯧꯏꯁꯤꯕꯣ ꯑꯩꯈꯣꯏ ꯗꯆꯧꯁꯦ ꯏꯇꯩꯃꯅ ꯃꯁꯛ ꯈꯪꯕꯤꯔꯝꯗ꯭ꯔꯦꯅꯦ ꯑꯩꯕꯨ ꯃꯪꯂꯣ ꯇꯥꯏꯕꯪꯂꯣ ꯇꯧꯏꯁꯤꯕꯣ ꯍꯦ ꯁꯣꯔ ꯃꯪ ꯑꯣꯏꯍꯟꯕꯤꯔꯝꯃꯨꯀꯣ ꯇꯥꯏꯕꯪꯗꯗꯤ ꯑꯣꯏꯍꯟꯕꯤꯔꯝꯒꯅꯨ ꯑꯩ ꯗꯆꯧꯒꯤ ꯃꯇꯧ ꯌꯦꯡꯕ ꯉꯝꯂꯣꯏꯕ ꯋꯥꯍꯩꯁꯤꯡꯗꯨ ꯍꯥꯏꯔꯝꯂꯒ ꯂꯥꯏꯖꯗꯤ ꯒꯥꯔꯤꯗꯨꯗ ꯀꯥꯈꯠꯂꯒ ꯆꯠꯈ꯭ꯔꯦ ꯄꯨꯟꯁꯤꯕꯗꯤ ꯆꯞ ꯌꯨꯡꯅ ꯂꯦꯞꯇꯨꯅ ꯂꯥꯏꯖꯗ ꯌꯦꯡꯗꯨꯅ ꯂꯩꯍꯧꯔꯤ ꯄꯨꯟꯁꯤꯕꯅ ꯆꯞ ꯌꯨꯡꯅ ꯃꯪꯂꯒ ꯂꯦꯞꯂꯒ ꯂꯩꯔꯤꯉꯩ ꯑꯍꯦꯟꯕꯗꯨ ꯃꯌꯥꯝꯕꯒꯤ ꯃꯅꯥꯛꯇꯨꯗ ꯍꯥꯊꯨ ꯆꯪꯁꯤꯜꯂꯛꯂꯒ ꯄꯨꯟꯁꯤꯕꯒꯤ ꯃꯁꯥ ꯅꯣꯝꯗꯨꯅ ꯀꯧꯔꯛꯂꯤ ꯗꯆꯧꯕ ꯄꯨꯟꯁꯤꯕꯗꯨ ꯈꯪꯄ꯭ꯔꯦꯛ ꯈꯪꯉꯤ ꯒ꯭ꯌꯥꯟ ꯈꯪꯇꯥ ꯇꯥꯏ ꯍꯦꯟꯕꯗ ꯇꯤꯉꯛ ꯌꯦꯡꯂꯗꯨꯅ ꯍꯦꯟꯕ ꯅꯪꯒꯤ ꯏꯇꯩꯃ ꯅꯠꯇ꯭ꯔꯣ ꯍꯧꯖꯤꯛꯀꯤꯗꯨꯕꯣ ꯃꯥꯅꯦ ꯗꯆꯧ ꯀꯩꯅꯣ ꯑꯩꯈꯣꯏ ꯏꯇꯩꯃꯅ ꯑꯣꯏꯔꯝꯃꯤꯕ ꯐꯤꯕꯝꯁꯤꯕꯣ ꯃꯪꯒ ꯆꯞ ꯃꯥꯟꯅꯔꯦ ꯑꯩꯗꯤ ꯍꯧꯖꯤꯛꯀꯤꯗꯣ ꯅꯪꯒꯤ ꯏꯇꯩꯃ ꯁꯤꯡꯕꯅꯤꯀꯣ ꯁꯤꯡꯂꯤꯀꯣ ꯍꯦꯟꯕ ꯃꯥꯅꯤꯕ ꯗꯆꯧ ꯏꯇꯩꯃꯗꯣ ꯈꯪꯗꯕꯒ ꯁꯥꯏꯅꯤ ꯃꯥꯅ ꯈꯪꯁꯤꯟꯅꯗꯕ ꯌꯥꯔꯣꯏꯗ ꯗꯆꯧ ꯉꯁꯤ ꯃꯤꯁꯤꯅꯅꯤ ꯀꯩꯅꯣ ꯃꯥꯅ ꯇꯧꯏꯗꯨꯕꯣ ꯈꯪꯗꯦ ꯑꯩꯁꯨ ꯒ꯭ꯌꯥꯟ ꯉꯥꯎꯏ ꯍꯦꯟꯕ ꯆꯠꯁꯤꯜꯂꯣ ꯃꯥꯅꯕꯨ ꯀꯥꯎꯁꯤꯟꯅꯕ ꯁꯨꯡꯌꯥ ꯌꯥꯔꯣꯏ ꯍꯧꯖꯤꯛꯀꯤ ꯒꯥꯔꯤꯗꯣ ꯇꯥꯟꯅꯔꯨꯁꯤꯂꯣ ꯍꯣꯏ ꯗꯆꯧ ꯆꯠꯁꯤ ꯅꯩꯊꯔꯨꯁꯤ ꯄꯨꯟꯁꯤꯕꯒ ꯍꯦꯟꯕꯒꯗꯣ ꯈꯣꯡꯂꯩ ꯊꯨꯅ ꯒꯥꯔꯤꯗꯨꯗ ꯀꯥꯈꯠꯂꯤ ꯑꯗꯨꯒ ꯂꯥꯏꯖꯅ ꯇꯣꯡꯈ꯭ꯔꯤꯕ ꯒꯥꯔꯤꯗꯨ ꯇꯥꯟꯅꯔꯛꯂꯤ ꯂꯥꯏꯖꯅ ꯇꯣꯡꯂꯤꯕ ꯒꯥꯔꯤꯗꯨꯁꯨ ꯁꯣꯔꯨꯝ ꯑꯃꯒꯤ ꯃꯅꯥꯛꯇ ꯈꯥꯝꯃꯤ ꯂꯥꯏꯖꯁꯨ ꯒꯥꯔꯤꯗꯒꯤ ꯀꯨꯝꯊꯔꯛꯂꯒ ꯁꯣꯔꯨꯝꯗꯨꯗ ꯆꯪꯈꯤ ꯄꯨꯟꯁꯤꯕ ꯍꯣꯏꯁꯨ ꯏꯀꯥꯟ ꯀꯥꯟꯅꯗꯅ ꯊꯨꯡꯂꯔꯦ ꯒꯥꯔꯤꯗꯨ ꯈꯥꯝꯂꯝꯂꯒ ꯄꯨꯟꯁꯤꯕꯗꯨ ꯌꯥꯝ ꯊꯨꯅ ꯒꯥꯔꯤꯗꯒꯤ ꯀꯨꯝꯊꯔꯒ ꯁꯣꯔꯨꯝꯗꯨꯗ ꯆꯪꯂꯛꯂꯤ ꯑꯍꯦꯟꯕꯁꯨ ꯃꯌꯥꯝꯕꯒꯤ ꯃꯇꯨꯡ ꯏꯟꯅꯔꯛꯏ
Line just so live a pillow single, Jenna pai dona, a pamba culling a, Punsibado, line to give an act to the jet levlaga, Vesumanido, Suglaptona, line jetting the dona. Angang, don't they say? Line to Punsiba the Mamit Cunning Namlaga, Punsibagi Pocompida, Mamaidu Palais Toplaga, Ya live a pillow single, among Makata Ning Bahawi. Line to give Mawang do, but the Punsibado, Kang South Song of Power A, Punsiba Sumamaidu late Horaklaga, line to give among the Leplaga. Angang, nang to sing the ay bukang draba. Lai jadi Hawaii sa sa na kung directly. Nang asay na pala na dra, ay nang bukang mangam jahara mi dute. Angang, nang idam jabo masakang draba. As, ay na kang dihara ga, ay di ka nam tada dam jagaw kiba sulay tina. Punsiba margin do da tap na sonjay. Dam jagaw kiba lay tiya ba. Punsiba na hari do lang jaso mamisay mi haifit tahaw ba mali, pad kumlekli. Hay, ay kang zadri. Sabi ba yade ko? Song gise sak mana boy ramni. Ahen besulai jige tung dagi phat kum lagli. Itay ba phagi pharang do kita wiran. Ako da jaw sei ngaw ga jakrani. Khama nga moy koi. Lai jo sama mai do phat on thorak laga. Ahen badeng la duna. Kanana sinama. Itay magain taw silai sina. Iru taw siba. Itay manang ka tawage. Ay hen bane. Khairak pam pun siba gi manaw pa. Khairak pam ahen bado khanga ba. Noina hai ba ming sing sei ayum ta tandri am da thing ndri bai ngonda noina nga se hai ba mayam se ai loina ko ngawre asi hai ga lai do mamai do falai thoklaga jat ke taw punsi basu sum taram badagi magi maching do lang padagi lai jage makot do paraga khangjing jing silaga khanggon kon sili tas kamdore polo da ja sorum do lairam mi makai do so ani do da ngak ning nere e lai jasu punsi ba buin thongna ba kan hot dai punsi basu kap ngang tawrakli Nga, kano nang natawar may siba? Ay bukari oyo hay ba na? Nang idam jabo kang biram disi kay gina. Nang kay dawar hay. Si, nga, asok ko ba matam si, ay di nang gumikop am takak tupalay kidi. Ado ka nang nadi, ay basak kam tabasaba. Daw sinagan. Tatong mo nga, ay nang nga nagkarilan krake. Nang gibenda ba sa nung balay raso, ay nga dahil nga. Lain di supon si babayin taglaga, pansi bagay may duda, kupak na tay. Ay, kupak na ka tay de. Punsi baso lang jada nangay dani yang nagli, raja sa makut kodom bido, singla do na yam sound hayrakli. Kay nunang tayo ngaw raba nang ba? Ay sa lang jani hayradan. Ay buno pinin o sutira. Punsi basoan balay te, kang law rakli. Mani, nang lay jani. Ado bay na nang bo, yam nung sinang ang gaw jaki ba ni? Nga, nang ngay balak na gano. Nang bunong si bata, kiyam ko nang gaw dyan nakikihay ba do, nang kang bra. Makata na kiyam ko na sungap dyan ako hay ba na? Ay di nang wanda kidabalak na diba? Ay ginong si basulay ti. Ado ka nang naibuk kang labaso ay di nang umasakang di. Hando si, ay chat kay. Asiyar na kalain dyan na punsi bago kangin intok lam naga. Sorum dutagi ka na dyan toki punsi basuta na ragli.